ꯃꯌꯥꯝꯕꯨ ꯔꯥꯃꯨꯛ ꯇ꯭ꯌꯨꯕꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯄꯨꯖꯔꯛꯂꯤꯕ ꯐꯨꯡꯒꯥ ꯋꯥꯔꯤ ꯑꯁꯤꯒꯤ ꯃꯃꯤꯡꯗꯤ ꯊꯦꯕ ꯑꯃꯁꯨꯡ ꯅꯣꯡꯁꯥ꯫ ꯂꯧꯕꯤꯔꯁꯤ, ꯊꯦꯕ ꯑꯃꯁꯨꯡ ꯅꯣꯡꯁꯥ꯫ ꯊꯥꯏꯅ ꯃꯃꯥꯡꯉꯩꯗ ꯊꯦꯕ ꯑꯃꯒ ꯅꯣꯡꯁꯥ ꯑꯃꯒ ꯎꯃꯪ ꯑꯃꯗ ꯂꯩꯔꯝꯕ ꯑꯣꯏꯔꯦ꯫ ꯅꯪꯁꯨ ꯈꯪꯂꯕꯗꯨꯅꯤ, ꯅꯣꯡꯁꯥ ꯍꯥꯏꯕꯁꯦ ꯎꯃꯪꯒꯤ ꯁꯥꯁꯤꯡꯒꯤ ꯅꯤꯡꯊꯧꯅꯤꯗꯣ꯫ ꯀꯟ ꯊꯧꯕꯗ ꯑꯃꯗꯤ ꯂꯦꯝꯕꯗ ꯍꯥꯏꯅꯔꯤꯕꯅꯤ꯫ ꯅꯣꯡꯁꯥ ꯑꯗꯣ ꯑꯍꯟ ꯑꯣꯏꯁꯤꯜꯂꯛꯂꯦꯗꯣ꯫ ꯖꯤꯕ ꯈꯨꯗꯤꯡꯃꯛꯁꯦ ꯂꯣꯏꯅꯃꯛ ꯅꯣꯡꯃꯗꯤ ꯑꯍꯟ ꯑꯣꯏꯁꯤꯜꯂꯛꯄ ꯉꯥꯛꯇꯅꯤꯅ꯫ ꯍꯥꯏꯕꯗꯤ ꯅꯍꯥ ꯑꯣꯏꯗꯨꯅ ꯑꯁꯨꯝ ꯂꯩꯌꯨ ꯌꯥꯗꯕꯅꯤꯅ꯫ ꯅꯣꯡꯁꯥꯗꯨꯁꯨ ꯑꯍꯟ ꯑꯣꯏꯁꯤꯜꯂꯛꯂꯗꯨꯅ ꯃꯁꯥꯗꯨꯁꯨ ꯑꯁꯨꯝ ꯁꯣꯟꯖꯤꯜꯂꯛꯏ꯫ ꯎꯃꯪꯗ ꯀꯣꯏꯆꯠ ꯆꯠꯂꯒ ꯃꯆꯤꯟꯖꯥꯛ ꯊꯤꯕ ꯋꯥꯔꯛꯄꯗꯒꯤ ꯃꯥꯒꯤ ꯃꯕꯨꯛ ꯊꯟꯅꯕ ꯀꯔꯤ ꯀꯔꯝꯕ ꯂꯝꯕꯤ ꯑꯃ ꯊꯤꯁꯤꯒꯦ ꯈꯜꯂꯛꯄꯗ, ꯌꯥꯝꯅ ꯂꯥꯏꯅ ꯐꯝꯂꯒ ꯅꯨꯃꯤꯠ ꯈꯨꯗꯤꯡꯒꯤ ꯆꯥꯕ ꯐꯪꯅꯕ ꯂꯝꯕꯤꯗꯨ ꯊꯤꯔꯛꯄꯗ, ꯎꯃꯪ ꯑꯗꯨꯗ ꯂꯩꯔꯤꯕ ꯁꯥ ꯄꯨꯝꯅꯃꯛꯄꯨ ꯑꯃꯠꯇ ꯆꯤꯠꯊꯗꯅ ꯌꯥꯎꯗꯕ ꯌꯥꯗꯦ ꯍꯥꯏꯗꯨꯅ ꯃꯤꯐꯝ ꯑꯃ ꯀꯧꯔꯝꯃꯤ꯫ ꯁꯥ ꯄꯨꯝꯅꯃꯛ ꯂꯥꯛꯂꯝꯃꯤ꯫ ꯅꯣꯡꯁꯥꯅ ꯍꯥꯏꯔꯛꯂꯝꯃꯤ, "ꯅꯈꯣꯏ ꯄꯨꯝꯅꯃꯛꯅ ꯅꯣꯡꯃ ꯅꯣꯡꯃꯒꯤ ꯁꯥ ꯑꯃꯃꯝ ꯏꯅꯥꯛꯇ ꯊꯥꯔꯛꯇꯨꯅ ꯑꯩꯒꯤ ꯆꯥꯛꯊꯥꯛ ꯄꯤꯌꯨ꯫ ꯅꯠꯇ꯭ꯔꯕꯗꯤ ꯑꯩꯅ ꯆꯥꯅꯤꯡꯕ ꯆꯥꯔꯕꯗꯤ ꯎꯃꯪ ꯑꯁꯤꯒꯤ ꯁꯥꯒꯤ ꯃꯁꯤꯡ ꯑꯁꯤ ꯌꯥꯝꯅ ꯊꯨꯅ ꯍꯟꯊꯔꯒꯅꯤ꯫ ꯑꯩꯅ ꯐꯥꯅꯤꯡꯕ ꯐꯥꯗꯨꯅ ꯆꯥꯔꯕꯗꯤ ꯅꯣꯡꯃꯗ ꯁꯥ ꯃꯉꯥ ꯅꯠꯇ꯭ꯔꯒ 10 ꯐꯥꯕ ꯌꯥꯏ꯫ ꯑꯩꯅ ꯍꯥꯏꯔꯤꯕꯁꯤ ꯆꯨꯝꯕ꯭ꯔꯥ ꯂꯥꯟꯕ꯭ꯔꯥ ꯅꯈꯣꯏ ꯄꯨꯝꯅꯃꯛꯅ ꯈꯟꯅꯔꯣ꯫" ꯁꯥ ꯃꯌꯥꯝꯗꯨꯅ ꯅꯣꯡꯁꯥꯅ ꯍꯥꯏꯔꯤꯕ ꯋꯥꯁꯤꯡ ꯑꯁꯤ ꯑꯆꯨꯝꯕꯅꯤ ꯍꯥꯏꯅ ꯈꯟꯅꯕꯒ ꯂꯣꯏꯅꯅ ꯅꯣꯡꯃ ꯅꯣꯡꯃꯒꯤ ꯄꯥꯂꯤ ꯅꯥꯏꯅꯗꯨꯅ ꯁꯥ ꯑꯃꯃꯝ ꯊꯥꯔꯁꯤ ꯍꯥꯏꯗꯨꯅ ꯌꯥꯅꯔꯝꯃꯤ꯫ ꯂꯦꯞꯅꯈꯤꯕ ꯌꯥꯅꯈꯤꯕꯒꯤ ꯃꯇꯨꯡ ꯏꯟꯅ ꯅꯣꯡꯃ ꯅꯣꯡꯃꯒꯤ ꯁꯥ ꯑꯃꯃꯝ ꯅꯣꯡꯁꯥ ꯑꯗꯨꯒꯤ ꯃꯅꯥꯛꯇ ꯊꯥꯔꯝꯃꯤ꯫ ꯅꯣꯡꯁꯥ ꯑꯗꯨ ꯁꯨꯡꯋꯥ ꯋꯥꯗꯅ ꯅꯨꯡꯉꯥꯏꯅ ꯅꯣꯡꯃꯒꯤ ꯆꯔꯥ ꯐꯪꯖꯔꯕꯅꯤꯅ ꯅꯨꯡꯉꯥꯏꯅ ꯄꯥꯜꯂꯦ꯫ ꯅꯣꯡꯃꯗꯤ ꯊꯦꯕ ꯑꯃꯒꯤ ꯄꯥꯂꯤ ꯇꯥꯕ ꯑꯣꯏꯔꯦ꯫ ꯃꯥꯅ ꯃꯌꯨꯝꯗꯒꯤ ꯅꯣꯡꯁꯥꯒꯤ ꯃꯅꯥꯛ ꯇꯥꯅ ꯂꯥꯛꯄꯗ ꯂꯝꯕꯤꯗ ꯋꯥꯈꯜ ꯃꯨꯟꯅ ꯈꯜꯂ ꯈꯜꯂꯗꯨꯅ ꯂꯥꯛꯄꯅ ꯊꯦꯡꯗꯣꯛꯈ꯭ꯔꯦ꯫ ꯊꯦꯡꯂꯕ ꯑꯗꯨꯗ ꯅꯣꯡꯁꯥ ꯑꯗꯨꯅ ꯁꯥꯎꯔꯗꯨꯅ ꯉꯪꯂꯗꯨꯅ ꯂꯥꯎꯅ ꯍꯥꯏꯔꯛꯂꯝꯃꯤ, "ꯍꯥꯏ, ꯊꯦꯕ ꯃꯆꯥ, ꯆꯔꯥꯁꯨ ꯐꯥꯔꯣꯏꯗꯕ꯫ ꯅꯍꯥꯛꯅ ꯑꯁꯨꯛ ꯊꯦꯡꯅ ꯂꯥꯛꯂꯤꯕ ꯑꯁꯤ ꯑꯩꯕꯨ ꯎꯁꯤꯠ ꯊꯑꯣꯏꯗ꯭ꯔꯤꯕ ꯍꯥꯏꯗꯨꯔꯅꯦ?" ꯊꯦꯕꯅ ꯊꯃꯣꯏ ꯐꯥꯗꯔꯒ ꯏꯪꯅ ꯂꯦꯝꯅ ꯍꯥꯏꯔꯛꯂꯝꯃꯤ, "ꯁꯥꯎꯕꯤꯈꯤꯅꯨ, ꯋꯥꯔꯧꯈꯤꯅꯨ ꯏꯅꯤꯡꯊꯧ꯫ ꯑꯗꯣꯝꯅ ꯑꯩꯕꯨ ꯁꯣꯏꯗꯅ ꯆꯥꯒꯗꯕ ꯃꯔꯩꯔꯕꯅꯤ꯫ ꯅꯅꯥꯏ ꯑꯩꯒꯤ ꯋꯥꯁꯤ ꯑꯃꯨꯛꯇꯗꯤ ꯇꯥꯕꯤꯔꯒ ꯇꯤꯟ ꯌꯣꯠꯊꯗꯨꯅ ꯈꯟꯊꯕꯤꯈꯣ꯫" ꯅꯣꯡꯁꯥ ꯑꯗꯨꯅ ꯍꯥꯏꯔꯛꯂꯝꯃꯤ, "ꯀꯩꯗꯧꯔꯕ ꯍꯥꯏꯔꯣꯅꯦ, ꯑꯩ ꯇꯥꯔꯒꯦꯅꯦ꯫" ꯊꯦꯕ ꯑꯗꯨꯅ ꯃꯈꯥ ꯇꯥꯔꯛꯏ, "ꯅꯅꯥꯏ ꯑꯩꯍꯥꯛꯅ ꯌꯨꯝꯗꯒꯤ ꯃꯇꯝ ꯆꯥꯅ ꯊꯣꯛꯆꯔꯛꯄꯅꯤ꯫ ꯑꯩꯅ ꯍꯥꯊꯨ ꯍꯥꯊꯨ ꯑꯁꯨꯝ ꯂꯥꯛꯆꯕꯗ ꯂꯝꯕꯤꯗ ꯏꯅꯤꯡꯊꯧꯒꯤ ꯀꯔꯤ ꯊꯣꯛꯅꯕꯅꯣ ꯈꯪꯖꯗ꯭ꯔꯦ꯫ ꯑꯇꯣꯞꯄ ꯅꯣꯡꯁꯥ ꯑꯃ ꯂꯩꯔꯝꯗꯨꯅ ꯑꯩꯕꯨ ꯐꯥꯕꯤꯔꯦ꯫" ꯅꯣꯡꯁꯥ ꯑꯗꯨꯅ ꯑꯃꯨꯛ ꯍꯥꯏꯔꯛꯏ, "ꯑꯗꯨꯗꯒꯤ ꯀꯩꯗꯧꯔꯕ? ꯍꯥꯏꯔꯣ, ꯃꯈꯥ ꯇꯥꯔꯒꯦ꯫" ꯊꯦꯕ ꯑꯗꯨꯅ ꯃꯈꯥ ꯇꯥꯔꯛꯏ, "ꯑꯩꯅ ꯏꯈꯨꯠ ꯂꯣꯟꯅꯗꯨꯅ ꯍꯥꯏꯖꯩ, ꯑꯉꯝꯕ, ꯑꯩꯗꯤ ꯏꯅꯤꯡꯊꯧꯒꯤ ꯅꯣꯡꯃꯒꯤ ꯆꯥꯛꯊꯥꯛ ꯄꯥꯂꯤ ꯇꯥꯗꯨꯅ ꯏꯊꯧ ꯄꯥꯡꯊꯣꯛꯄ ꯆꯠꯆꯔꯤꯕꯅꯤ꯫ ꯑꯩꯕꯨ ꯊꯥꯗꯣꯛꯄꯤꯌꯨ, ꯊꯦꯡꯈ꯭ꯔꯒꯅꯤ꯫" ꯃꯗꯨꯗ ꯃꯍꯥꯛꯅ ꯍꯥꯏꯔꯛꯏ, "ꯀꯔꯤ, ꯅꯣꯡꯁꯥ ꯑꯩꯕꯨ ꯊꯑꯣꯏ ꯎꯁꯤꯠꯇ꯭ꯔꯕ? ꯃꯥꯂꯦꯝꯁꯤꯗ ꯑꯩꯉꯣꯟꯗꯒꯤ ꯍꯦꯟꯅ ꯀꯟꯕ ꯑꯇꯩ ꯑꯇꯣꯞꯄ ꯁꯥ ꯑꯃ ꯂꯩꯔꯕ꯭ꯔꯅꯦ ꯍꯥꯏꯔꯤꯕꯁꯤꯕꯣ?" ꯍꯥꯏꯗꯨꯅ ꯑꯩꯉꯣꯟꯗ ꯂꯝꯕꯤꯗ ꯂꯩꯔꯝꯕ ꯅꯣꯡꯁꯥ ꯑꯗꯨꯅ ꯉꯪꯂꯗꯨꯅ ꯍꯥꯏꯔꯛꯂꯦ꯫ ꯅꯅꯥꯏ ꯑꯩꯅ ꯑꯃꯨꯛ ꯍꯥꯏꯖꯩ, "ꯂꯩꯔꯤ, ꯅꯉꯣꯟꯗꯒꯤ ꯍꯦꯟꯅ ꯀꯟ ꯊꯧꯕ ꯎꯃꯪ ꯑꯁꯤꯒꯤ ꯅꯤꯡꯊꯧ ꯑꯃ ꯂꯩꯔꯤ" ꯍꯥꯏꯅ ꯈꯨꯔꯨꯝꯖꯕꯗ, ꯃꯍꯥꯛꯅ ꯑꯩꯕꯨ ꯏꯅꯤꯡꯊꯧꯕꯨ ꯀꯧꯔꯨ, ꯆꯥꯡ ꯌꯦꯡꯅꯒꯦ ꯍꯥꯏꯔꯗꯨꯅ ꯏꯅꯤꯡꯊꯧꯗ ꯁꯤꯡꯅꯔꯛꯂꯦ꯫ "ꯌꯥꯔꯕꯗꯤ ꯆꯥꯟꯕꯤꯗꯨꯅ ꯀꯔꯤꯁꯨ ꯂꯩꯇꯕ ꯉꯛꯆꯥꯎ ꯊꯦꯛꯄ ꯁꯥ ꯃꯆꯥ ꯑꯗꯨꯕꯨ ꯑꯃꯨꯛꯇ ꯋꯥꯔꯛ ꯋꯥꯇꯦꯝꯕꯤꯌꯨ꯫ ꯅꯠꯇ꯭ꯔꯕꯗꯤ ꯅꯅꯥꯏ ꯑꯩꯉꯣꯟꯗ ꯇꯧꯕꯒꯨꯝ ꯏꯅꯤꯡꯊꯧꯒꯤ ꯆꯥꯛꯊꯥ ꯁꯥꯁꯤꯡꯅ ꯅꯨꯡꯇꯤꯒꯤ ꯅꯅꯥꯛꯇ ꯂꯥꯛꯄꯗ ꯑꯄꯟ ꯑꯌꯦꯛ ꯑꯊꯤꯡꯕ ꯄꯤꯗꯨꯅ ꯏꯅꯤꯡꯊꯧꯒꯤ ꯅꯤꯡꯕ ꯊꯨꯡꯂꯔꯣꯏ꯫" ꯅꯣꯡꯁꯥ ꯑꯗꯨꯅ ꯁꯥꯎꯗꯨꯅ ꯍꯥꯏꯔꯛꯏ, "ꯍꯦꯗꯥ, ꯂꯥꯛꯆꯩꯗ, ꯑꯩꯕꯨ ꯁꯤꯡꯅꯔꯤꯕ ꯃꯍꯥꯛ ꯑꯗꯨꯕꯨ ꯀꯅꯥꯅꯣꯅꯦ? ꯐꯩ, ꯑꯩ ꯆꯠꯀꯦ, ꯃꯥꯕꯨ ꯃꯁꯛ ꯈꯪꯗꯣꯛꯀꯦ꯫ ꯃꯥꯡ ꯊꯥꯎ ꯊꯦꯕ꯫" ꯊꯦꯕ ꯑꯗꯨꯅ ꯈꯨꯝꯂꯛꯏ, "ꯏꯅꯤꯡꯊꯧ, ꯏꯅꯛ ꯅꯛꯄꯗꯅꯤ, ꯅꯅꯥꯏ ꯑꯩ ꯃꯥꯡ ꯊꯥꯖꯒꯦ, ꯂꯥꯛꯄꯤꯔꯣ꯫" ꯊꯦꯕ ꯑꯗꯨꯅ ꯄꯤꯁꯛ ꯍꯦꯛ ꯄꯤꯛꯂꯗꯨꯅ ꯇꯐꯤꯡ ꯇꯐꯤꯡ ꯃꯥꯡ ꯆꯤꯡꯂꯗꯨꯅ ꯅꯣꯡꯁꯥ ꯆꯥꯎꯈ꯭ꯔꯕꯗꯨꯕꯨ ꯄꯨꯗꯨꯅ ꯂꯥꯛꯂꯝꯃꯤ꯫ ꯂꯝꯕꯤꯗꯨꯗ ꯂꯨꯔꯕ ꯒꯨꯍꯥ ꯑꯃ ꯂꯩꯍꯧꯕꯗꯣ ꯉꯁꯥꯏ ꯊꯦꯕꯅ ꯂꯥꯛꯄꯗ ꯊꯦꯡꯅꯔꯛꯂꯕꯅꯤ꯫ ꯒꯨꯍꯥ ꯑꯗꯨ ꯎꯕꯗ ꯄꯣꯛꯈꯤꯕ ꯋꯥꯈꯜ ꯂꯪꯂꯥ ꯂꯪꯖꯤꯟ ꯑꯗꯣ ꯊꯕꯛ ꯑꯣꯏꯅ ꯄꯥꯡꯊꯣꯛꯂꯒꯦ ꯍꯥꯏꯗꯨꯅ ꯍꯣꯠꯅꯔꯛꯂꯕꯅꯤ꯫ ꯍꯧꯖꯤꯛ ꯒꯨꯍꯥ ꯑꯗꯨꯒꯤ ꯃꯅꯥꯛ ꯌꯧꯔꯕꯗ ꯊꯦꯕ ꯑꯗꯨꯅ ꯅꯣꯡꯁꯥꯗꯨꯗ ꯍꯥꯏꯔꯝꯃꯤ, "ꯏꯅꯤꯡꯊꯧ, ꯇꯨ ꯑꯥꯗ ꯀꯨꯟꯗꯨꯅ ꯉꯪꯗꯨꯅ ꯂꯩꯔꯤꯕꯁꯤꯅꯤ꯫ ꯃꯍꯥꯛ ꯑꯁꯤꯅꯤ ꯑꯩꯈꯣꯏꯒꯤ ꯏꯅꯤꯡꯊꯧꯕꯨ ꯁꯤꯡꯅꯔꯛꯈꯤ ꯍꯥꯏꯕꯗꯣ꯫" ꯅꯣꯡꯁꯥ ꯑꯗꯨꯗ ꯃꯈꯨꯠ ꯊꯤꯜꯂꯗꯨꯅ ꯒꯨꯍꯥꯒꯤ ꯏꯁꯤꯡꯗꯨꯗ ꯌꯦꯡꯊꯍꯜꯂꯝꯃꯤ꯫ ꯁꯥꯎꯔꯕ ꯅꯣꯡꯁꯥꯗꯨꯅ ꯉꯪꯂꯗꯨꯅ ꯒꯨꯍꯥꯒꯤ ꯃꯄꯥꯟꯗꯨꯗ ꯂꯦꯞꯂꯗꯨꯅ ꯌꯦꯡꯊꯔꯨꯕꯗ ꯃꯍꯥꯛ ꯃꯁꯥꯒꯤ ꯃꯃꯤ ꯑꯗꯨ ꯎꯔꯦ꯫ ꯂꯥꯛꯆꯩꯗ ꯈꯟꯕꯒ ꯂꯣꯏꯅꯅ ꯁꯔꯥꯛ ꯇꯝꯂꯒꯦ ꯈꯜꯂꯗꯨꯅ ꯈꯨꯗꯛꯇ ꯆꯥꯎꯔꯕ ꯅꯣꯡꯁꯥ ꯑꯗꯣ ꯂꯨꯔꯕ ꯒꯨꯍꯥ ꯃꯅꯨꯡꯗ ꯆꯣꯡꯊꯈꯤꯔꯝꯃꯤ꯫ ꯑꯃꯨꯛ ꯍꯟꯅ ꯒꯨꯍꯥ ꯃꯅꯨꯡꯗꯒꯤ ꯀꯥꯈꯠꯂꯛꯄ ꯉꯝꯗꯅ ꯅꯣꯡꯁꯥ ꯑꯗꯨ ꯁꯤꯈꯤꯔꯝꯃꯤ꯫ ꯊꯦꯕ ꯃꯆꯥ ꯑꯗꯣ ꯈꯣꯏꯔꯨꯝ ꯃꯣꯃꯣꯟꯅꯔꯗꯨꯅ ꯃꯌꯨꯝ ꯃꯥꯏꯀꯩ ꯄꯥꯡꯂꯛꯂꯦ꯫ ꯑꯗꯨꯒ ꯎꯃꯪ ꯑꯗꯨꯒꯤ ꯁꯥ ꯄꯨꯝꯅꯃꯛꯁꯨ ꯄꯥꯎ ꯑꯗꯨ ꯇꯥꯕꯗ ꯑꯁꯨꯛꯀꯤ ꯃꯇꯤꯛ ꯅꯨꯡꯉꯥꯏꯖꯔꯝꯃꯤ꯫ ꯃꯁꯤꯅꯤ ꯂꯧꯁꯤꯡꯅ ꯁꯥꯃꯨ ꯐꯥꯕ ꯍꯥꯏꯔꯤꯕꯁꯦ꯫ ꯃꯌꯥꯝꯅ ꯅꯨꯡꯁꯤꯕꯤꯗꯨꯅ ꯋꯥꯔꯤ ꯑꯁꯤꯕꯨ ꯂꯥꯏꯛ ꯇꯧꯕꯤꯔꯝꯃꯨ꯫ ꯑꯅꯧ ꯑꯅꯧꯕ ꯅꯨꯡꯉꯥꯏꯔꯕ ꯐꯨꯡꯒꯥ ꯋꯥꯔꯤ ꯀꯌꯥ ꯂꯦꯞꯇꯅ ꯑꯃꯨꯛ ꯄꯨꯖꯔꯛꯈꯤꯒꯦ꯫ ꯉꯁꯤꯒꯤ ꯑꯣꯏꯅꯗꯤ ꯀꯥꯏꯅꯔꯁꯤ꯫